ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯥꯏ ꯃꯥꯏꯕ ꯍꯥꯏꯔꯤꯕ ꯋꯥꯔꯤ ꯑꯗꯨꯒꯤ 5ꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ꯫ ꯃꯇꯧ ꯑꯁꯨꯝꯅ ꯃꯇꯝ ꯑꯗꯨ ꯍꯧꯈ꯭ꯔꯦ꯫ ꯅꯣꯔꯦꯟ ꯑꯃꯗꯤ ꯍꯦꯝꯕꯒꯤ ꯃꯁꯥꯁꯨ ꯄꯣꯂꯣꯏꯕ ꯂꯣꯏꯈ꯭ꯔꯦ꯫ ꯂꯩꯀꯥꯏ ꯈꯨꯜ ꯑꯗꯨꯗ ꯇꯝꯅꯔꯝꯕ ꯄꯨꯝꯅꯃꯛ ꯑꯗꯣ ꯁꯣꯝꯗ ꯅꯤꯃꯥꯏ ꯍꯣꯏꯒꯤ ꯈꯨꯜꯗ ꯇꯝꯅꯔꯝꯕꯁꯤꯡ ꯑꯗꯣ ꯂꯣꯏꯅꯃꯛ ꯐꯈ꯭ꯔꯦ, ꯀꯔꯤ ꯑꯃꯠꯇ ꯇꯧꯔꯛꯈꯤꯗ꯭ꯔꯦ꯫ ꯃꯌꯥꯝꯁꯤꯡ ꯑꯗꯨꯅ ꯍꯥꯏꯅꯩ, ꯅꯣꯔꯦꯟ ꯑꯃꯗꯤ ꯍꯦꯝꯕꯅ ꯁꯥꯟꯅꯕ ꯑꯣꯏꯔꯕ ꯖꯥꯠꯅꯤꯗꯅ꯫ ꯃꯌꯥꯝꯁꯤꯡ ꯑꯗꯣ ꯋꯥꯐꯝ ꯑꯁꯤ ꯍꯥꯏꯅꯗꯨꯅ ꯃꯇꯝ ꯑꯁꯨꯃꯛ ꯍꯧꯈ꯭ꯔꯦ꯫ ꯅꯣꯔꯦꯟ ꯑꯃꯗꯤ ꯍꯦꯝꯕ ꯂꯩꯈꯤꯗ꯭ꯔꯕ ꯄꯣꯠꯂꯣꯏꯈ꯭ꯔꯕ ꯃꯇꯨꯡ ꯅꯨꯃꯤꯠ 6ꯅꯤ ꯁꯨꯕꯗꯅꯤ꯫ ꯅꯨꯃꯤꯗꯥꯡꯒꯤ ꯃꯇꯝꯅꯤ, ꯑꯍꯤꯡꯒꯤ ꯊꯦꯡꯂꯕ ꯃꯇꯝꯅꯤ꯫ ꯊꯥꯕꯜꯒꯤ ꯃꯉꯥꯜꯅ ꯐꯤꯡꯍꯧ ꯐꯧꯔꯤ꯫ ꯃꯇꯝ ꯑꯁꯤꯗ ꯅꯤꯃꯥꯏꯁꯨ ꯋꯥꯈꯜ ꯂꯩꯇꯥꯅ ꯌꯥꯝꯅ ꯅꯨꯡꯉꯥꯏꯅ ꯇꯨꯝꯗꯨꯅ ꯂꯩꯔꯤ꯫ ꯇꯥꯟꯖꯥ ꯑꯁꯤꯗ ꯏꯈꯪ ꯈꯪꯍꯧꯗꯅ ꯀꯅꯥꯒꯨꯝꯕ ꯑꯃ ꯅꯤꯃꯥꯏꯒꯤ ꯊꯣꯡꯖꯤꯜꯗ ꯇꯣꯛ ꯇꯣꯛ ꯊꯤꯜꯂꯔꯤ꯫ ꯑꯗꯨꯝꯅ ꯊꯤꯜꯂꯛꯄ ꯑꯗꯨꯗ ꯅꯤꯃꯥꯏꯅ, ꯀꯅꯥꯅꯣꯅꯦ ꯊꯦꯡꯂꯕ ꯑꯍꯤꯡ ꯑꯁꯤꯗ ꯑꯩꯕꯨ ꯍꯧꯗꯣꯛꯂꯤꯕꯁꯤꯕꯣ? ꯇꯤꯟꯃꯨ ꯂꯥꯏꯃꯨ ꯈꯨꯌꯨꯝꯒꯤ ꯁꯥꯎꯍꯨꯝꯗꯤ ꯂꯩꯇꯦꯁꯦ꯫ ꯋꯥꯈꯜꯗ ꯈꯟꯅ ꯈꯟꯅ ꯅꯤꯃꯥꯏ ꯐꯃꯨꯡꯗꯒꯤ ꯇꯞꯅ ꯍꯧꯒꯠꯂꯛꯏ, ꯑꯗꯨꯒ ꯃꯄꯥꯟꯂꯥꯡꯗ ꯊꯣꯔꯛꯂꯦ꯫ ꯃꯍꯥꯛꯅ ꯃꯄꯥꯟꯗ ꯍꯦꯛ ꯊꯣꯛꯂꯛꯄꯒ ꯑꯀꯣꯏꯕꯗꯣ ꯀꯣꯏꯂꯩ ꯂꯩꯗꯨꯅ ꯌꯦꯡꯕꯗ ꯀꯅꯥꯁꯨ ꯂꯩꯔꯝꯗꯦ꯫ ꯅꯤꯃꯥꯏꯅ, ꯀꯔꯤꯅꯣꯅꯦ ꯍꯧꯖꯤꯛꯇ ꯊꯣꯡ ꯊꯤꯜꯂꯛꯈꯤꯕꯗꯨꯕꯨ ꯑꯩꯒꯤ ꯋꯥꯈꯜꯅꯔꯗ? ꯋꯥꯈꯜ ꯈꯟꯗꯨꯅ ꯂꯩꯔꯤꯉꯩ ꯅꯥꯀꯜꯗꯒꯤ, ꯏꯄꯨ ꯅꯁꯨꯅ ꯈꯨꯔꯨꯝꯖꯔꯤ꯫ ꯅꯤꯃꯥꯏ ꯈꯪꯄ꯭ꯔꯦꯛ ꯈꯪꯏ, ꯀꯅꯥꯅꯣ ꯍꯥꯏꯗꯨꯅ ꯌꯦꯡꯊꯣꯔꯛꯂꯤ꯫ ꯃꯇꯝ ꯑꯗꯨꯗ ꯑꯉꯥꯡ ꯅꯨꯄꯥ ꯃꯆꯥ ꯑꯃ ꯁꯟ ꯁꯥꯔꯒ ꯐꯝꯂꯒ ꯂꯩꯔꯝꯂꯦ꯫ ꯃꯗꯨ ꯎꯕꯗ ꯅꯤꯃꯥꯏ ꯌꯥꯝꯅ ꯄꯥꯈꯠꯅ, ꯀꯔꯤꯅꯣ ꯁꯤꯗꯤ ꯃꯑꯣꯡ ꯑꯃꯅꯤꯗꯅ, ꯑꯗꯨꯒ ꯇꯤꯟꯃꯨ ꯂꯩꯃꯨ ꯐꯠꯇꯕꯒꯤ ꯁꯥꯎꯍꯨꯝꯁꯨ ꯑꯩꯉꯣꯟꯗ ꯑꯃꯠꯇ ꯂꯥꯛꯇꯕ, ꯃꯁꯤꯗꯤ ꯏꯆꯝ ꯆꯝꯕ ꯑꯣꯏꯔꯔꯣꯏ ꯍꯥꯏꯗꯨꯅ ꯏꯃꯨꯡꯗ ꯆꯦꯟꯁꯤꯟꯈꯤꯒꯦ ꯇꯧꯔꯛꯄꯗ ꯑꯉꯥꯡ ꯅꯨꯄꯥ ꯃꯆꯥ ꯑꯗꯨꯅ, ꯄꯥꯈꯠꯄꯤꯒꯅꯨ ꯏꯄꯨ, ꯑꯩ ꯏꯒꯤ ꯃꯤꯡ ꯄꯥꯝꯍꯩꯕ ꯀꯧꯖꯤ, ꯏꯕꯨꯡꯉꯣ ꯑꯃꯗꯤ ꯂꯩꯈꯝꯒꯤ ꯃꯆꯥꯅꯨꯄꯥꯅꯤ꯫ ꯋꯥꯐꯝ ꯑꯗꯨ ꯇꯥꯕꯗ ꯅꯤꯃꯥꯏꯅ, ꯑꯣ, ꯍꯟꯗꯛ ꯂꯧꯇꯥꯛ ꯄꯥꯠꯇ ꯏꯃꯥꯅ ꯄꯤꯕꯤ ꯍꯥꯏꯕꯗꯨꯔꯥ? ꯑꯧ, ꯍꯣꯏ ꯃꯥꯅꯤ ꯏꯄꯨ꯫ ꯑꯣ, ꯑꯩꯅ ꯆꯤꯡꯅꯈꯤꯕꯗꯨ ꯆꯨꯝꯂꯦ, ꯏꯆꯝ ꯆꯝꯕ ꯑꯉꯥꯡ ꯑꯣꯏꯔꯣꯏ ꯈꯟꯈꯤꯕꯗꯣ꯫ ꯍꯥꯏꯌꯨ, ꯅꯍꯥꯛꯅ ꯇꯥꯡꯂꯧ ꯊꯦꯡꯅꯕ ꯑꯍꯤꯡ ꯑꯁꯤꯗ ꯀꯅꯥ ꯈꯪꯍꯟ ꯎꯍꯟꯗꯅ ꯂꯥꯛꯂꯤꯕꯁꯤ ꯀꯔꯤ ꯃꯔꯝꯒꯤꯅꯣ? ꯑꯗꯨꯒ ꯅꯪꯒꯤ ꯅꯑꯣꯡ ꯑꯁꯤꯗꯤ ꯑꯩꯗꯤ ꯀꯤꯕꯅꯕꯨ ꯂꯣꯏꯔꯦ꯫ ꯃꯇꯝ ꯈꯔ ꯈꯛꯇꯃꯛ ꯉꯥꯏꯔꯤꯕ, ꯆꯥꯎꯕ ꯃꯄꯨꯡ ꯐꯥꯗ꯭ꯔꯤꯕ, ꯁꯟ ꯁꯥꯕ ꯐꯥꯎꯕ ꯍꯩꯈꯤꯔꯣꯏꯗꯕ ꯅꯍꯥꯛꯅ ꯑꯁꯨꯛ ꯊꯨꯅ ꯑꯩꯒꯤ ꯏꯅꯥꯛꯇ ꯂꯥꯛꯄ ꯀꯝꯗꯧꯅꯅꯣ? ꯀꯔꯤꯒꯤꯅꯣ? ꯏꯄꯨ, ꯑꯇꯩꯒꯤ ꯑꯃꯠꯇ ꯅꯠꯇꯦ꯫ ꯍꯧꯖꯤꯛ ꯂꯩꯀꯥꯏ ꯈꯨꯜ ꯑꯁꯤꯗ ꯑꯋꯥꯕ ꯄꯤꯔꯤꯕ ꯅꯣꯔꯦꯟ ꯑꯃꯗꯤ ꯍꯦꯝꯕ ꯃꯈꯣꯏꯒꯤ ꯄꯨꯟꯁꯤ ꯂꯣꯏꯈ꯭ꯔꯦ꯫ ꯃꯁꯤꯅ ꯃꯔꯝ ꯑꯣꯏꯔꯒ ꯅꯣꯔꯦꯟ ꯑꯃꯗꯤ ꯍꯦꯝꯕꯒꯤ ꯑꯣꯖꯥ ꯑꯣꯏꯔꯤꯕ ꯃꯨꯅꯥꯟ ꯃꯩ ꯍꯧꯅ ꯁꯥꯎꯈ꯭ꯔꯦ꯫ ꯑꯣꯖꯥꯒꯤ ꯃꯊꯛꯇ ꯂꯃꯟ ꯈꯨꯝꯒꯅꯤ ꯋꯥꯁꯛꯈ꯭ꯔꯦ꯫ ꯃꯔꯝ ꯑꯗꯨꯅ ꯑꯣꯖꯥ ꯈꯔ ꯆꯦꯛꯁꯤꯟꯕꯤꯌꯨ꯫ ꯃꯨꯅꯥꯟ ꯍꯥꯏꯔꯤꯕ ꯑꯃꯥꯏꯕꯁꯦ ꯏꯆꯝ ꯆꯝꯕ ꯑꯃꯥꯏꯕ ꯅꯠꯇꯦ, ꯑꯁꯨꯛꯀꯤ ꯃꯇꯤꯛ ꯍꯩꯊꯣꯏ ꯁꯤꯡꯊꯣꯏꯔꯕ ꯑꯃꯥꯏꯕ ꯑꯃꯅꯤ꯫ ꯃꯥꯕꯨ ꯀꯅꯥꯃꯠꯇꯅ ꯃꯥꯏꯊꯤꯕ ꯄꯤꯕ ꯉꯝꯂꯣꯏ, ꯃꯗꯨꯒꯤꯗꯃꯛ ꯑꯩ ꯊꯣꯔꯛꯂꯤꯕꯅꯤ꯫ ꯑꯗꯨꯅ ꯑꯣꯖꯥꯅ ꯍꯩꯅ ꯁꯤꯡꯅ ꯃꯍꯥꯛꯄꯨ ꯅꯝꯊꯕꯤꯌꯨ꯫ ꯑꯩ ꯆꯥꯎꯕ ꯐꯥꯎꯕꯗꯪꯗꯤ, ꯑꯩꯅ ꯆꯍꯤ 19 ꯍꯦꯛ ꯁꯨꯔꯛꯄꯒ ꯑꯩ ꯃꯥꯒ ꯄꯥꯟꯅꯒꯦ꯫ ꯍꯧꯖꯤꯛꯀꯤꯗꯤ ꯑꯩꯅ ꯆꯣꯡꯊꯣꯛꯇꯨꯅ ꯃꯍꯥꯛꯄꯨ ꯐꯥꯅꯔꯨꯕ ꯅꯝꯊꯔꯨꯕ ꯍꯥꯏꯕꯁꯤ ꯂꯩꯕꯥꯛ ꯃꯌꯥꯝ ꯃꯃꯥꯡꯗ ꯏꯉꯛꯇ ꯉꯛꯅꯔꯒꯅꯤ꯫ ꯆꯨꯝꯃꯤ ꯅꯍꯥꯛꯅ ꯍꯥꯏꯕ꯫ ꯃꯇꯝ ꯑꯗꯨ ꯐꯥꯎꯕ ꯑꯩꯅ ꯃꯥꯕꯨ ꯅꯝꯊꯗꯨꯅ ꯊꯝꯒꯅꯤ, ꯑꯗꯨꯒ ꯅꯍꯥꯛꯅ ꯃꯇꯝꯒꯤ ꯃꯇꯨꯡ ꯏꯟꯅ ꯗꯦꯁꯥ ꯎꯄꯥꯏ ꯇꯧꯗꯨꯅ ꯑꯩꯉꯣꯟꯗ ꯀꯔꯤ ꯇꯧꯔꯛꯀꯗꯕꯒꯦ ꯍꯥꯏꯕꯗꯨ ꯁꯤꯟꯇꯥꯛ ꯐꯤꯗꯥꯛꯎ꯫ ꯅꯍꯥꯛꯇꯤ ꯂꯧꯇꯥꯛ ꯂꯥꯏꯔꯦꯝꯕꯤ ꯏꯃꯥꯅ ꯄꯤꯔꯕ ꯂꯧꯇꯥꯛ ꯏꯃꯥꯒꯤ ꯃꯖꯥꯏꯕꯨꯡꯉꯣꯅꯤꯗꯣ꯫ ꯃꯔꯝ ꯑꯗꯨꯅ ꯅꯪꯅ ꯈꯪꯗ ꯍꯩꯇꯕ ꯎꯗꯕ ꯑꯃꯠꯇ ꯂꯩꯔꯣꯏ꯫ ꯍꯣꯏ, ꯑꯆꯨꯝꯕꯅꯤ ꯏꯄꯨ, ꯑꯩꯅ ꯆꯥꯎꯕ ꯁꯔꯦꯞ ꯐꯥꯗ꯭ꯔꯤꯕ ꯐꯥꯎꯕꯗꯤ ꯏꯄꯨꯕꯨ ꯑꯣꯏꯅ ꯉꯥꯛ ꯁꯦꯟꯖꯔꯒꯦ꯫ ꯉꯁꯤꯗꯒꯤꯅ ꯅꯨꯃꯤꯠ ꯈꯔꯅꯤꯒꯤ ꯃꯇꯨꯡꯗ ꯃꯨꯅꯥꯟ ꯍꯥꯏꯔꯤꯕ ꯃꯤꯑꯣꯏ ꯑꯁꯤꯅ ꯃꯍꯥꯛꯀꯤ ꯁꯥꯇ꯭ꯔꯁꯤꯡ ꯇꯧꯗꯨꯅ ꯑꯣꯖꯥꯒꯤ ꯃꯊꯛꯇ ꯑꯀꯟꯕ ꯁꯥꯊꯤꯔꯕ ꯊꯕꯛꯁꯤꯡ ꯇꯧꯔꯛꯀꯗꯧꯔꯤ꯫ ꯃꯗꯨꯕꯨ ꯉꯥꯛꯊꯣꯛꯅꯕꯒꯤꯗꯃꯛꯇ ꯑꯣꯖꯥꯅ ꯁꯦꯝ ꯁꯥꯕꯤꯌꯨ꯫ ꯑꯣꯖꯥꯒꯤ ꯌꯨꯝꯒꯤ ꯑꯀꯣꯏꯕꯁꯤꯡ ꯑꯁꯤꯗ ꯃꯩꯇꯥꯟ ꯐꯨꯝꯗꯨꯅ ꯊꯝꯒꯗꯕꯅꯤ, ꯑꯗꯨꯗꯨꯒ ꯌꯨꯝ ꯑꯁꯤꯒꯤ ꯆꯨꯊꯦꯛꯁꯤꯡꯗ ꯂꯥꯡꯊ꯭ꯔꯩ ꯃꯇꯣꯟ ꯊꯥꯒꯗꯕꯅꯤ, ꯍꯧꯕ ꯍꯧꯗꯕ, ꯑꯗꯨꯒ ꯊꯣꯡꯒꯥꯜꯗ ꯎꯆꯥꯟ ꯃꯩꯔꯥ ꯅꯨꯡꯇꯤ ꯈꯨꯗꯤꯡꯒꯤ ꯀꯠꯀꯗꯕꯅꯤ ꯑꯣꯖꯥ꯫ ꯋꯥꯐꯝ ꯑꯗꯨ ꯇꯥꯕꯗ ꯅꯤꯃꯥꯏꯅ, ꯑꯩ ꯂꯣꯏꯅꯃꯛ ꯈꯪꯂꯦ, ꯃꯈꯥ ꯇꯥꯅ ꯀꯔꯤ ꯇꯧꯒꯗꯕꯅꯣ? ꯑꯗꯨꯒ ꯑꯣꯖꯥꯗꯤ ꯅꯨꯃꯤꯠꯀꯤ ꯃꯁꯛ ꯎꯗ꯭ꯔꯤꯕ ꯐꯥꯎꯕꯗꯤ ꯌꯨꯝꯗꯒꯤ ꯃꯄꯥꯟ ꯊꯣꯛꯄꯤꯕ ꯌꯥꯗꯦ꯫ ꯀꯔꯤꯒꯨꯝꯕꯗ
ꯃꯨꯅꯥꯅ ꯍꯥꯏꯔꯤꯕ ꯃꯤꯑꯣꯏ ꯑꯗꯨꯒꯤ ꯍꯤꯀꯥꯞ ꯇꯦꯡꯀꯥꯞ ꯂꯥꯛꯂꯕꯗꯤ ꯑꯣꯖꯥꯗ ꯁꯣꯏꯗꯅꯃꯛꯀꯤ ꯄꯥꯟꯒꯅꯤ ꯉꯥꯛꯄꯁꯨ ꯉꯝꯂꯣꯏ ꯌꯨꯝꯗꯒꯤ ꯍꯦꯟꯇꯣꯛꯇ꯭ꯔꯕꯗꯤ ꯂꯥꯏꯅꯤꯡꯊꯧ ꯁꯅꯥꯃꯍꯤꯅ ꯉꯥꯛꯀꯅꯤ ꯑꯗꯨꯗꯤ ꯑꯣꯖꯥ ꯑꯩ ꯑꯃꯨꯛ ꯆꯠꯆꯔꯒꯦ ꯑꯁꯨꯝꯅ ꯍꯥꯏꯔꯝꯂꯒ ꯑꯉꯥꯡ ꯑꯗꯣ ꯑꯃꯝꯕ ꯃꯔꯛ ꯑꯗꯨꯗ ꯁꯟ ꯁꯥꯗꯨꯅ ꯃꯃꯤ ꯁꯥꯃꯤ ꯃꯥꯡꯈ꯭ꯔꯤ ꯇꯧꯔꯤꯕꯁꯤꯗ ꯅꯤꯃꯥꯏ ꯃꯃꯤꯠ ꯃꯅꯥ ꯆꯞ ꯌꯨꯡꯉꯤ ꯃꯪꯂ ꯇꯥꯏꯕꯪꯂ ꯍꯥꯏꯗꯨꯅ ꯋꯥꯈꯜ ꯈꯟꯖꯔꯤ ꯃꯁꯤꯗꯒꯤꯗꯤ ꯃꯍꯥꯛ ꯏꯃꯨꯡꯗ ꯄ꯭ꯔꯞ ꯆꯪꯂꯛꯂꯤ ꯊꯣꯡ ꯑꯗꯣ ꯂꯣꯟꯁꯤꯜꯂꯤ ꯑꯁꯨꯝꯅ ꯍꯦꯛ ꯂꯣꯟꯁꯤꯜꯂꯒ ꯃꯍꯥꯛꯅ ꯏꯃꯨꯡ ꯆꯪꯂꯛꯀꯦ ꯇꯧꯕ ꯃꯇꯝꯗꯗꯤ ꯊꯣꯡ ꯑꯗꯣ ꯑꯃꯨꯛ ꯍꯟꯅ ꯊꯤꯜꯂꯛꯂꯤ ꯃꯇꯝ ꯑꯗꯨꯗ ꯅꯤꯃꯥꯏꯅ ꯊꯣꯡ ꯍꯥꯡꯗꯣꯛꯀꯦ ꯍꯦꯛ ꯇꯧꯕꯒ ꯃꯍꯥꯛ ꯃꯤꯀꯞ ꯈꯪꯊꯣꯛ ꯊꯣꯛꯂꯤ ꯇꯧꯔꯤꯕꯁꯦ ꯉꯁꯥꯏꯗꯒꯤ ꯃꯍꯥꯛꯀꯤ ꯃꯃꯪꯅꯤ ꯍꯥꯏꯕ ꯍꯧꯖꯤꯛꯇ ꯈꯪꯂꯛꯂꯤ ꯑꯗꯨꯒ ꯍꯧꯖꯤꯛ ꯊꯣꯡ ꯊꯤꯟꯈꯤꯕꯗꯨꯗꯤ ꯊꯤꯜꯂꯒ ꯑꯗꯨꯃꯛ ꯂꯩꯔꯝꯂꯤ ꯃꯇꯝ ꯑꯗꯨꯗ ꯅꯤꯃꯥꯏ ꯀꯅꯥꯅꯣꯅꯦ ꯊꯣꯡ ꯊꯤꯜꯂꯛꯂꯤꯕꯁꯤꯕꯣ ꯁꯤꯁꯨ ꯃꯪ ꯑꯣꯏꯒꯗꯧꯔꯤꯕ꯭ꯔꯥ ꯋꯥꯈꯜ ꯈꯜꯂꯒ ꯅꯤꯃꯥꯏ ꯄꯔꯞ ꯊꯣꯛꯂꯛꯏ ꯑꯗꯨꯒ ꯀꯅꯥꯅꯣꯅꯦ ꯊꯣꯡ ꯊꯤꯜꯂꯤꯕꯗꯨꯕꯣ ꯑꯁꯨꯝꯅ ꯍꯪꯂꯨꯕꯗ ꯅꯤꯄꯥ ꯑꯃꯅ ꯑꯣꯖꯥ ꯑꯩꯅꯤ ꯊꯣꯡ ꯑꯃꯨꯛꯇ ꯍꯥꯡꯕꯤꯌꯨ ꯑꯗꯨꯝꯅ ꯍꯥꯏꯔꯛꯄꯗ ꯅꯤꯃꯥꯏ ꯊꯣꯡ ꯑꯗꯨ ꯇꯞꯅ ꯍꯥꯡꯇꯣꯛꯏ ꯃꯇꯝ ꯑꯗꯨꯗ ꯅꯤꯃꯥꯏꯅ ꯏꯕꯨꯡꯉꯣ ꯅꯪ ꯑꯣꯏꯔꯦ ꯀꯔꯤ ꯍꯥꯏꯕꯒꯦ ꯅꯪ ꯂꯥꯛꯄꯕꯣ ꯑꯣꯖꯥ ꯑꯩꯒꯤ ꯏꯆꯥꯅꯨꯄꯥ ꯄꯥꯝꯍꯩꯕꯗꯣ ꯄꯪꯀꯞꯇ ꯀꯞꯂꯒ ꯂꯩꯍꯧꯔꯤ ꯑꯣꯖꯥꯅ ꯑꯃꯨꯛꯇ ꯊꯤꯟꯕꯤꯗ꯭ꯔꯕꯗꯤ ꯃꯥꯁꯤ ꯃꯃꯤꯠꯇ ꯂꯥꯏ ꯎꯔꯕ꯭ꯔꯥ ꯈꯪꯗꯦ ꯄꯥꯝꯍꯩꯕ ꯀꯞꯂꯦ ꯍꯥꯏꯕ ꯑꯣꯖꯥ ꯀꯩꯗꯧꯕꯤꯔꯒꯦ ꯀꯩꯁꯨ ꯅꯠꯇꯦ ꯐꯔꯦ ꯑꯩ ꯂꯥꯛꯂꯒꯦ ꯂꯩꯔꯝꯃꯨꯀꯣ ꯏꯕꯨꯡꯉꯣ ꯑꯁꯨꯝꯅ ꯄꯥꯝꯍꯩꯕꯒꯤ ꯃꯅꯥꯛꯇ ꯏꯕꯨꯡꯉꯣ ꯑꯃꯗꯤ ꯅꯤꯃꯥꯏ ꯄꯔꯞ ꯂꯥꯛꯂꯤ ꯄꯥꯝꯍꯩꯕꯗꯣ ꯍꯧꯖꯤꯛꯁꯨ ꯅꯤꯡꯉꯥꯏ ꯇꯧꯗꯨꯅ ꯀꯞꯂꯒ ꯑꯗꯨꯃꯛ ꯂꯩꯔꯝꯃꯤ ꯃꯗꯨ ꯎꯕꯗ ꯅꯤꯃꯥꯏ ꯆꯪꯁꯤꯜꯂꯛꯇꯨꯅ ꯐꯝꯂꯒ ꯏꯁꯨꯅ ꯀꯞꯄ ꯌꯥꯕ꯭ꯔꯥꯗ ꯏꯕꯨꯡꯉꯣ ꯁꯨꯃꯥꯏꯅ ꯇꯧꯔꯁꯦ ꯏꯁꯤꯡ ꯑꯁꯦꯡꯕ ꯈꯖꯤꯛꯇꯪ ꯄꯨꯊꯣꯔꯛꯎ ꯑꯗꯨꯝꯅ ꯍꯥꯏꯕꯗꯒꯤꯗꯤ ꯏꯕꯨꯡꯉꯣꯗꯣ ꯍꯣꯏ ꯑꯣꯖꯥ ꯍꯥꯏꯗꯨꯅ ꯆꯥꯛꯈꯨꯝ ꯆꯪꯈꯤ ꯂꯩꯈꯝ ꯃꯅꯥꯛꯇ ꯂꯩꯔꯤ ꯃꯗꯨꯗ ꯂꯩꯈꯝꯗ ꯅꯤꯃꯥꯏꯅ ꯏꯕꯦꯝꯃ ꯃꯩ ꯑꯣꯛꯊꯣꯛꯀꯦ ꯃꯩꯈꯦꯠ ꯑꯃꯨꯛꯇ ꯂꯧꯔꯨꯆꯣ ꯑꯁꯨꯝꯅ ꯏꯕꯨꯡꯉꯣ ꯑꯃꯗ ꯂꯩꯈꯝ ꯆꯥꯛꯁꯪꯗ ꯂꯣꯏꯅꯃꯛ ꯊꯥꯖꯤꯟꯈ꯭ꯔꯤ ꯇꯥꯟꯖꯥ ꯑꯗꯨꯗ ꯅꯤꯃꯥꯏꯅ ꯏꯕꯨꯡꯉꯣ ꯑꯩꯕꯨ ꯀꯧꯕꯒꯤ ꯃꯔꯝꯕꯨ ꯑꯗꯨꯝꯅ ꯍꯦꯛ ꯍꯥꯏꯕꯒ ꯄꯥꯝꯍꯩꯕꯅ ꯁꯦ ꯑꯣꯖꯥ ꯃꯁꯦ ꯑꯣꯖꯥꯅ ꯆꯦꯛꯁꯤꯟꯅ ꯊꯝꯕꯤꯌꯨ ꯅꯨꯡꯇꯤ ꯅꯨꯃꯤꯠ ꯈꯨꯗꯤꯡꯒꯤ ꯃꯁꯤꯅ ꯑꯣꯖꯥꯒꯤ ꯇꯨꯝꯃꯝꯗꯥꯏ ꯅꯠꯇ꯭ꯔꯒ ꯅꯨꯃꯤꯗꯥꯡ ꯍꯦꯛ ꯑꯣꯏꯔꯛꯄꯒ ꯑꯣꯖꯥꯒꯤ ꯌꯨꯝꯒꯤ ꯑꯀꯣꯏꯕꯗ ꯁꯨꯃꯥꯏꯅ ꯄꯥꯏꯁꯤꯜꯂꯒ ꯀꯣꯏꯅ ꯆꯠꯂꯒ ꯂꯣꯛꯇꯥꯛ ꯂꯥꯏꯔꯦꯝꯕꯤ ꯏꯃꯥꯕꯨ ꯍꯟꯅ ꯁꯣꯟꯒꯗꯕꯅꯤ ꯑꯗꯨꯒ 3 ꯂꯛ ꯀꯣꯏꯒꯗꯕꯅꯤ ꯑꯣꯖꯥ ꯍꯣꯏ ꯏꯕꯨꯡꯉꯣ ꯑꯁꯨꯝꯅ ꯍꯥꯏꯅꯔꯤꯉꯩ ꯏꯕꯨꯡꯉꯣ ꯑꯃꯗ ꯂꯩꯈꯝ ꯆꯪꯁꯤꯜꯂꯛꯏ ꯑꯗꯨꯒ ꯄꯥꯝꯍꯩꯕꯁꯨ ꯀꯞꯇꯨꯅ ꯂꯩꯔꯝꯃꯤ ꯏꯕꯨꯡꯉꯣꯅ ꯑꯣꯖꯥ ꯁꯦ ꯏꯁꯤꯡ ꯁꯤꯗ ꯂꯩꯖꯔꯦ ꯍꯣꯏ ꯍꯩ ꯀꯔꯤꯒꯤ ꯀꯞꯂꯤꯕꯅꯣ ꯅꯋꯥ ꯑꯉꯥꯡ ꯁꯦ ꯑꯩꯅ ꯊꯦꯝꯂꯕꯅꯤ ꯂꯥꯏꯁꯤ ꯏꯁꯤꯡ ꯁꯣꯛꯂꯕꯗꯤ ꯇꯤꯡꯀꯣꯛꯂꯦ ꯂꯥꯏ ꯀꯣꯛꯂꯦ ꯄꯨꯝꯅꯃꯛ ꯐꯔꯣꯀꯣ ꯅꯤꯃꯥꯏ ꯋꯥꯍꯩ ꯈꯔꯁꯤ ꯍꯥꯏꯔꯒ ꯃꯨꯔꯨꯝ ꯂꯩꯋꯥ ꯈꯔ ꯁꯣꯜꯂꯒ ꯏꯁꯤꯡ ꯑꯗꯨꯅ ꯄꯥꯝꯍꯩꯕꯕꯨ ꯈꯤꯛꯇꯣꯛꯂꯤ ꯆꯥꯝꯊꯣꯛꯂꯤ ꯃꯁꯤꯗꯒꯤꯗꯤ ꯄꯥꯝꯍꯩꯕꯗꯣ ꯀꯞꯄ ꯐꯈ꯭ꯔꯤ ꯄꯥꯝꯍꯩꯕꯅ ꯀꯞꯄ ꯐꯈꯤꯕ ꯑꯁꯤꯗ ꯏꯕꯨꯡꯉꯣ ꯍꯔꯥꯎꯖꯔꯤ ꯂꯩꯈꯝꯅ ꯄꯣꯔꯛꯄ ꯃꯩꯈꯦꯠ ꯑꯗꯨꯅ ꯈꯦꯠ ꯆꯨꯗꯨꯅ ꯃꯁꯥꯗꯣ ꯃꯩ ꯑꯣꯛꯊꯣꯛꯂꯤ ꯑꯗꯨꯒ ꯅꯤꯃꯥꯏꯅ ꯑꯗꯨꯗꯤ ꯑꯩ ꯑꯃꯨꯛ ꯍꯟꯈꯤꯅꯕ ꯇꯧꯔꯒꯦ ꯃꯇꯨꯡ ꯃꯅꯥꯎ ꯃꯥꯅ ꯀꯞꯂꯛꯂꯕꯁꯨ ꯑꯩꯒꯤ ꯏꯅꯥꯛꯇ ꯂꯥꯛꯎ ꯑꯇꯣꯞꯄ ꯑꯃꯥꯏꯕ ꯀꯧꯔꯨꯅꯨ ꯃꯥꯕꯨ ꯈꯪꯕ ꯑꯩꯅꯤꯀꯣ ꯐꯔꯦ ꯑꯗꯨꯗꯤ ꯑꯩ ꯑꯃꯨꯛ ꯆꯠꯅꯅꯕ ꯇꯧꯔꯒꯦ ꯑꯣꯖꯥ ꯉꯥꯏꯕꯤꯈꯣ ꯑꯋꯥꯃꯟ ꯈꯔ ꯄꯥꯏꯕꯤꯈꯣ ꯌꯥꯔꯦ ꯀꯔꯤꯒꯤ ꯑꯋꯥꯃꯟꯅꯣꯗ ꯏꯁꯨꯒꯤ ꯌꯦꯡꯕꯒꯤꯕꯨ ꯃꯍꯥꯛꯀꯤ ꯃꯀꯣꯛꯇ ꯌꯦꯠꯂꯤꯕ ꯀꯣꯌꯦꯠ ꯑꯗꯣ ꯂꯧꯊꯣꯛꯅ ꯍꯥꯏꯔꯛꯂꯤꯕꯅꯤ ꯃꯁꯤꯗꯒꯤꯗꯤ ꯅꯤꯃꯥꯏꯅ ꯑꯗꯨꯗꯤ ꯏꯕꯨꯡꯉꯣ ꯑꯩ ꯑꯃꯨꯛ ꯍꯟꯅꯕ ꯇꯧꯔꯒꯦꯀꯣ ꯑꯉꯥꯡꯁꯦ ꯀꯞꯍꯟꯒꯅꯨ ꯐꯔꯦ ꯑꯩ ꯆꯠꯂꯦ ꯑꯁꯨꯝꯅ ꯍꯥꯏꯔꯝꯂꯒ ꯅꯤꯃꯥꯏ ꯃꯌꯨꯝ ꯌꯧꯅꯕ ꯆꯠꯈ꯭ꯔꯤ ꯅꯤꯃꯥꯏ ꯆꯠꯈ꯭ꯔꯕ ꯃꯇꯨꯡꯗ ꯄꯥꯝꯍꯩꯕ ꯑꯗꯨꯃꯛ ꯇꯨꯝꯊꯈ꯭ꯔꯤ ꯄꯥꯝꯍꯩꯕꯅ ꯇꯨꯝꯊꯈ꯭ꯔꯕꯅꯤꯅ ꯏꯕꯨꯡꯉꯣ ꯑꯃꯗꯤ ꯂꯩꯈꯥꯝꯁꯨ ꯇꯨꯝꯊꯔꯤ ꯅꯤꯃꯥꯏ ꯉꯁꯥꯏ ꯄꯥꯝꯍꯩꯕꯅ ꯄꯤꯔꯛꯂꯤꯕ ꯄꯣꯠꯁꯛ ꯑꯗꯣ ꯀꯔꯤꯅꯣ ꯍꯥꯏꯗꯨꯅ ꯃꯍꯥꯛꯀꯤ ꯃꯌꯨꯝ ꯍꯦꯛ ꯌꯧꯕꯒ ꯍꯥꯡꯗꯣꯛꯇꯨꯅ ꯌꯦꯡꯂꯤ ꯃꯗꯣ ꯉꯧꯔꯣꯛ ꯉꯧꯕ ꯏꯂꯪ ꯂꯪꯕ ꯅꯨꯡꯉꯧ ꯑꯃ ꯑꯣꯏꯗꯨꯅ ꯂꯩꯔꯝꯃꯤ ꯃꯗꯨ ꯎꯕꯗ ꯅꯤꯃꯥꯏꯅ ꯅꯨꯡ ꯑꯁꯤꯗꯤ ꯑꯣꯟꯊꯣꯛꯅ ꯃꯒꯨꯟ ꯂꯩꯈ꯭ꯔꯦꯗ ꯐꯔꯦ ꯃꯥꯅ ꯍꯥꯏꯕꯗꯨ ꯃꯁꯤ ꯖꯦꯠ ꯄꯥꯏꯔꯒ ꯌꯨꯝ ꯑꯁꯤ ꯅꯣꯡ ꯍꯦꯛ ꯉꯥꯜꯂꯛꯄ ꯅꯨꯃꯤꯗꯥꯡ ꯋꯥꯏꯔꯝꯗ 3 ꯂꯛ ꯀꯣꯏꯌꯨꯗꯅ ꯍꯥꯏꯈꯤꯕꯅꯤ ꯂꯣꯛꯇꯥꯛ ꯏꯃꯥꯕꯨ ꯁꯣꯟꯖꯗꯨꯅ ꯃꯗꯨꯃ ꯇꯧꯕ ꯍꯥꯏꯕꯗꯨꯅꯤ ꯋꯥꯈꯜ ꯑꯁꯤ ꯈꯟꯅ ꯅꯤꯃꯥꯏ ꯅꯤꯡꯉꯥꯏꯗꯅ ꯇꯨꯝꯊꯈ꯭ꯔꯤ ꯃꯇꯝ ꯑꯁꯤ ꯍꯧꯈ꯭ꯔꯤ ꯃꯊꯪꯒꯤ ꯑꯌꯨꯛꯅꯤ ꯑꯌꯨꯛ ꯑꯉꯟꯕ ꯑꯗꯨꯗ ꯅꯤꯃꯥꯏ ꯉꯟꯇꯥ ꯍꯧꯒꯠꯂꯛꯇꯨꯅ ꯌꯨꯝꯒꯤ ꯑꯀꯣꯏꯕꯗꯣ ꯀꯣꯏꯂꯩ ꯂꯩꯗꯨꯅ ꯌꯦꯡꯉꯤ ꯊꯣꯡꯒꯥꯜꯗ ꯑꯃꯨꯛ ꯊꯣꯔꯛꯂꯤ ꯑꯗꯨꯒ ꯑꯆꯠ ꯑꯋꯣꯡꯁꯤꯡꯗꯣ ꯌꯦꯡꯉꯤ ꯀꯔꯤꯅꯣꯃ ꯃꯁꯥꯗ ꯏꯐꯥꯎ ꯐꯥꯎꯕꯒꯨꯝ ꯇꯧꯏ
ꯃꯇꯝꯗꯨꯗ ꯅꯤꯃꯥꯏꯅ ꯀꯔꯤꯅꯣ ꯑꯩꯒꯤ ꯏꯁꯥ ꯑꯁꯤꯕꯨ ꯃꯪꯑꯣꯏ ꯍꯥꯑꯣꯏ ꯇꯧꯔꯒ ꯑꯗꯨꯃꯛ ꯂꯩꯔꯤꯕꯁꯤꯕꯨ ꯂꯩꯔꯤꯕ ꯑꯩꯈꯣꯏꯒꯤ ꯂꯩꯀꯥꯏ ꯑꯃꯗꯤ ꯑꯩꯒꯤ ꯌꯨꯝ ꯁꯨꯃꯥꯡ ꯊꯦꯂꯣꯡ ꯂꯝꯕꯤ ꯁꯣꯔꯣꯛ ꯄꯨꯝꯅꯃꯛ ꯑꯁꯤ ꯑꯩꯒꯤ ꯃꯤꯠꯇ ꯃꯪꯂꯥꯟꯒꯨꯝ ꯏꯇꯥꯎ ꯇꯥꯎꯕꯒꯨꯝ ꯇꯧꯔꯤ ꯅꯨꯡꯄꯥꯟ ꯑꯣꯟꯕ ꯍꯧꯔꯛꯂꯕ꯭ꯔꯥ ꯀꯔꯤꯅꯣ ꯑꯩꯒꯤ ꯄꯨꯟꯁꯤ ꯑꯁꯤ ꯂꯣꯏꯁꯤꯜꯂꯛꯂꯕ ꯃꯥꯜꯂꯦ ꯅꯤꯃꯥꯏ ꯋꯥꯈꯜ ꯑꯁꯤ ꯈꯜꯂꯒ ꯊꯣꯡꯒꯥꯟꯗ ꯂꯦꯞꯂꯒ ꯂꯩꯔꯤꯉꯩ ꯃꯤꯑꯣꯏ ꯑꯃꯅ ꯑꯣꯖꯥ ꯅꯤꯃꯥꯏ ꯑꯌꯨꯛꯁꯤꯗ ꯍꯛꯆꯥꯡ ꯁꯥꯖꯦꯜ ꯇꯧꯕꯤꯔꯝꯂꯤꯕ꯭ꯔꯥ ꯅꯠꯇꯦ ꯑꯁꯨꯝ ꯊꯣꯛꯂꯛꯂꯤꯕ ꯑꯗꯨꯅꯤ ꯀꯗꯥꯏ ꯆꯠꯀꯦ ꯍꯥꯏꯕꯅꯣ ꯑꯩꯁꯤ ꯏꯆꯥ ꯅꯨꯄꯤꯒꯤ ꯃꯅꯥꯛꯇ ꯉꯥꯏꯍꯥꯛꯇ ꯌꯧꯔꯨꯒꯦ ꯍꯥꯏꯗꯅ ꯑꯩꯁꯤ ꯂꯥꯛꯆꯔꯤꯕꯅꯤ ꯑꯗꯨꯗꯤ ꯑꯩ ꯑꯃꯨꯛ ꯆꯠꯆꯔꯨꯈꯤꯒꯦ ꯍꯣꯏ ꯐꯅꯤ ꯐꯔꯦ 이몽도 쌍라가 ngakdang potharukhige nimaido ngahak lerumlaga imongda paraprap sangkhi matam maduda nimaiga ware sanaramba miyoi aduna nimaida hanna yengpagum nimaida fawi nimaina karino mana ingoda hanna yengamli basibo ingoda kariya soiba leraba jano imongda sanglaga muktabu yenglukhige wakhala sikhalaga nimai paraprap sangsalakle aduga mahaki apakwa ningsel ado thangtoktuna mingsel ado mahakbu yengjari matam maduda nima inga ngaksei mahaki laibak aduda amuba chabak ama leisa nambagum leiramlibado aduga mahaki masa asisu ngangtak tawraga musalli haibati ngaprum machu tari nimai matumta khanjai karino ai unsa sina taruk libasina ai ge laibak namliba leisa sina karba matamda kanara namliba ai wakhana laba phangdre ꯇꯧꯔꯛꯂꯤꯕ ꯊꯕꯛ ꯈꯨꯗꯤꯡꯃꯛ ꯑꯁꯤ ꯑꯀꯤ ꯇꯨꯖꯨꯅꯤꯡꯉꯥꯏ ꯑꯣꯏꯔꯕ ꯊꯧꯗꯣꯛ ꯉꯥꯛꯇ ꯑꯩꯒꯤꯁꯨ ꯃꯇꯝ ꯂꯥꯛꯂꯕ ꯃꯥꯜꯂꯦꯗ ꯋꯥꯈꯜ ꯑꯁꯤ ꯈꯟꯅ ꯅꯤꯃꯥꯏ ꯀꯩꯗꯧꯁꯤꯒꯦ ꯍꯥꯏꯗꯨꯅ ꯐꯨꯝꯕꯪꯅꯗꯨꯅ ꯂꯩꯔꯤ ꯊꯕꯛ ꯏꯪꯈꯥꯡ ꯑꯃ ꯆꯠꯊꯣꯛꯀꯗꯕꯁꯨ ꯕꯨꯗꯤ ꯂꯧꯁꯤꯡ ꯑꯃ ꯏꯊꯣꯛꯇꯕꯒꯨꯝ ꯇꯧꯔꯤ ꯑꯁꯨꯝꯅ ꯃꯇꯝ ꯑꯗꯨ ꯍꯧꯈ꯭ꯔꯦ ꯅꯨꯃꯤꯗꯥꯡꯒꯤ ꯃꯇꯝ ꯑꯣꯏꯁꯜꯂꯛꯂꯦ ꯅꯤꯃꯥꯏ ꯅꯨꯃꯤꯗꯥꯡ ꯋꯥꯏꯔꯝ ꯑꯣꯏꯔꯛꯄ ꯑꯗꯨꯗ ꯁꯣꯝꯗ ꯄꯥꯝꯍꯩꯕꯅ ꯍꯥꯏꯔꯛꯈꯤꯕ ꯊꯕꯛ ꯑꯗꯨꯃꯛ ꯄꯥꯡꯊꯣꯛꯂꯤ ꯅꯨꯡꯉꯧꯕꯗꯣ ꯖꯦꯠ ꯄꯥꯏꯔꯒ ꯌꯨꯝ ꯑꯗꯣ ꯇꯔꯦꯠꯂꯛ ꯂꯣꯛꯇꯥꯛ ꯂꯥꯏꯔꯦꯝꯕꯤ ꯏꯃꯥꯒꯤ ꯃꯤꯡꯈꯩꯔꯣꯟ ꯁꯣꯟꯗꯨꯅ ꯀꯣꯏꯔꯤ ꯑꯁꯨꯝꯅ ꯇꯧꯗꯨꯅ ꯃꯇꯝ ꯈꯔ ꯁꯨꯝ ꯍꯧꯈ꯭ꯔꯦ ꯍꯧꯖꯤꯛꯇꯤ ꯄꯥꯝꯍꯩꯕ ꯑꯃꯗꯤ ꯅꯤꯃꯥꯏꯒꯤ ꯃꯊꯛꯇ ꯀꯔꯤ ꯑꯃꯠꯇ ꯇꯧꯔꯛꯇ꯭ꯔꯤ ꯅꯤꯃꯥꯏꯁꯨ ꯃꯍꯧꯁꯥ ꯑꯗꯨꯃꯛ ꯂꯩꯔꯤ ꯁꯣꯝꯗꯅ ꯅꯣꯔꯦꯟ ꯑꯃꯗꯤ ꯍꯦꯟꯕꯒꯤ ꯑꯁꯇꯤ ꯂꯣꯏꯈ꯭ꯔꯦ ꯑꯁꯇꯤ ꯅꯣꯡꯉꯥꯟꯕ ꯅꯨꯃꯤꯠꯅꯤ ꯅꯨꯃꯤꯠ ꯑꯗꯨꯗ ꯃꯨꯅꯥꯟꯅ ꯃꯍꯥꯛꯀꯤ ꯃꯆꯥ ꯃꯅꯥꯏꯁꯤꯡ ꯁꯥꯇ꯭ꯔꯁꯤꯡ ꯑꯗꯣ ꯃꯍꯥꯛꯀꯤ ꯌꯨꯝꯗ ꯄꯨꯂꯞ ꯀꯧꯔꯤ ꯍꯧꯖꯤꯛꯇꯤ ꯅꯣꯔꯦꯟ ꯑꯃꯗꯤ ꯍꯦꯟꯕꯒꯤ ꯑꯁꯇꯤ ꯂꯣꯏꯈ꯭ꯔꯕꯅꯤꯅ ꯑꯩꯈꯣꯏꯅ ꯄꯥꯡꯊꯣꯛꯁꯤ ꯍꯥꯏꯅꯔꯤꯕ ꯊꯕꯛ ꯑꯗꯨ ꯄꯥꯡꯊꯣꯛꯄ ꯌꯥꯔꯒꯅꯤ ꯑꯩꯗꯤ ꯃꯇꯝ ꯑꯁꯤ ꯃꯥꯡꯍꯟꯅꯤꯡꯗ꯭ꯔꯦ ꯅꯤꯃꯥꯏ ꯍꯥꯏꯔꯤꯕ ꯃꯥꯏꯕ ꯑꯁꯤ ꯀꯌꯥꯒꯤ ꯃꯇꯤꯛ ꯍꯩꯕꯒꯦ ꯍꯥꯏꯕꯗꯨ ꯆꯥꯡ ꯌꯦꯡꯕ ꯑꯣꯏꯅ ꯉꯁꯤ ꯊꯕꯛ ꯑꯃ ꯇꯧꯔꯁꯤ ꯅꯈꯣꯏ ꯈꯔ ꯆꯠꯇꯨꯅ ꯅꯤꯃꯥꯏ ꯍꯥꯏꯔꯤꯕ ꯃꯤꯑꯣꯏ ꯑꯗꯨꯒꯤ ꯌꯨꯝꯒꯤ ꯊꯣꯡꯒꯥꯜꯗ ꯑꯩꯅ ꯄꯤꯒꯗꯧꯔꯤꯕ ꯄꯣꯠꯁꯛ ꯑꯁꯤ ꯊꯥꯗꯔꯝꯒꯗꯕꯅꯤ ꯑꯗꯨꯒ ꯅꯈꯣꯏ ꯍꯟꯅ ꯌꯦꯡꯂꯝꯕ ꯌꯥꯗꯦ ꯍꯣꯏ ꯑꯣꯖꯥ ꯑꯩꯈꯣꯏ ꯐꯅꯕ ꯇꯧꯖꯔꯒꯦ ꯄꯨꯔꯛꯑꯗꯨꯕꯨ ꯀꯔꯥꯏꯅꯣ ꯁꯦ ꯌꯦꯔꯨꯝꯅꯤꯗ ꯑꯣꯖꯥ ꯌꯦꯔꯨꯝꯁꯤꯗꯤ ꯑꯩꯈꯣꯏꯒꯤ ꯌꯥꯝꯅ ꯀꯣꯛꯏ ꯍꯣꯏ ꯑꯄꯪꯕꯁꯤꯗꯤ ꯅꯈꯣꯏꯒꯤ ꯌꯦꯔꯨꯝ ꯑꯗꯨ ꯅꯠꯇꯦꯅ ꯁꯤꯔꯤ ꯑꯩꯒꯤ ꯂꯩꯋꯥ ꯃꯟꯇ꯭ꯔ ꯑꯩꯒꯤ ꯃꯍꯩꯅ ꯁꯦꯝꯂꯤꯕ ꯌꯦꯔꯨꯝꯅꯤ ꯌꯦꯔꯨꯝ ꯑꯁꯤꯒꯤ ꯃꯅꯨꯡꯗ ꯁꯣꯏꯐꯗ꯭ꯔꯕ ꯇꯤꯟꯃꯨ ꯂꯥꯏꯃꯨ ꯀꯌꯥ ꯑꯃ ꯍꯟꯖꯤꯟꯗꯨꯅ ꯌꯥꯎꯔꯤꯕꯅꯤ ꯆꯠꯂꯣ ꯄꯤꯔꯨꯔꯣ ꯊꯥꯗꯔꯨꯔꯣ ꯆꯠꯂꯣ ꯍꯣꯏ ꯐꯒꯅꯤ ꯑꯣꯖꯥ ꯃꯨꯅꯥꯟꯅ ꯍꯥꯏꯔꯛꯄꯒꯤ ꯃꯇꯨꯡꯏꯟꯅ ꯃꯍꯥꯛꯀꯤ ꯃꯆꯥ ꯃꯅꯥꯏ ꯑꯅꯤ ꯆꯠꯈ꯭ꯔꯦ ꯁꯣꯝꯗꯅ ꯅꯤꯃꯥꯏꯁꯨ ꯑꯗꯨꯃꯉꯥꯏ ꯃꯍꯥꯛꯀꯤ ꯌꯨꯝꯒꯤ ꯊꯣꯡꯒꯥꯜ ꯑꯗꯨꯗ ꯃꯍꯧꯁꯥꯒꯨꯝꯅ ꯊꯣꯔꯛꯂꯤ ꯀꯅꯥ ꯂꯥꯛꯄꯒꯦ ꯍꯥꯏꯗꯨꯅ ꯅꯥꯛ ꯃꯌꯦꯛ ꯇꯨꯡ ꯃꯥꯡ ꯌꯦꯡꯉꯤ ꯂꯝꯕꯤ ꯆꯠꯄ ꯃꯤꯑꯣꯏꯁꯤꯡꯅ ꯃꯉꯣꯟꯗ ꯀꯤꯔꯨꯛꯁꯨ ꯌꯦꯡꯉꯤ ꯋꯥꯔꯤ ꯁꯥꯔꯝꯕꯁꯨ ꯌꯥꯎꯏ ꯁꯥꯔꯝꯗꯕꯁꯨ ꯌꯥꯎꯏ ꯅꯤꯃꯥꯏ ꯊꯣꯏꯅ ꯍꯦꯟꯅ ꯈꯟꯖꯤꯜꯂꯨꯗꯦ ꯃꯍꯥꯛꯀꯤ ꯇꯧꯒꯗꯕ ꯊꯕꯛꯁꯤꯡ ꯇꯧꯔꯤ ꯂꯥꯞꯇꯛꯅ ꯃꯨꯅꯥꯟꯒꯤ ꯃꯍꯥꯛꯀꯤ ꯃꯆꯥ ꯃꯅꯥꯏ ꯑꯣꯏꯕ ꯁꯥꯇ꯭ꯔ ꯑꯅꯤꯗꯣ ꯂꯥꯞꯇꯛꯅ ꯂꯥꯛꯂꯤꯕꯗꯨ ꯅꯤꯃꯥꯏꯅ ꯍꯥꯏꯔꯞꯇꯤ ꯎꯏ ꯆꯨꯝꯅ ꯊꯕꯛ ꯆꯠꯆꯕ ꯃꯥꯜꯂꯤꯗꯨꯅ ꯃꯍꯥꯛ ꯀꯩꯁꯨ ꯊꯣꯏꯅ ꯈꯟꯖꯤꯜꯂꯨꯗꯦ ꯑꯗꯨꯒ ꯃꯤꯁꯛꯁꯤꯡ ꯑꯗꯣ ꯃꯉꯣꯟꯗ ꯀꯔꯤꯒꯨꯝꯕ ꯑꯃꯗ ꯇꯧꯔꯛꯂꯣꯏꯗꯕꯁꯨ ꯃꯥꯜꯂꯤ ꯋꯥꯔꯤ ꯋꯥꯇꯥꯏ ꯁꯥꯟꯅꯔꯒ ꯏꯆꯝ ꯆꯝꯅ ꯑꯗꯨꯃꯛ ꯆꯠꯂꯤꯕꯅꯤ ꯅꯤꯃꯥꯏ ꯃꯈꯣꯏꯁꯤꯡ ꯑꯗꯨꯅ ꯌꯧꯁꯤꯜꯂꯛꯄꯗꯣ ꯉꯥꯏꯍꯥꯛ ꯉꯥꯏꯗꯨꯅ ꯂꯩꯔꯤ ꯃꯨꯅꯥꯟꯅ ꯊꯥꯔꯛꯄ ꯃꯍꯥꯛꯀꯤ ꯃꯆꯥ ꯃꯅꯥꯏ ꯑꯅꯤꯗꯨꯅꯁꯨ ꯅꯤꯃꯥꯏꯅ ꯃꯍꯥꯛꯀꯤ ꯀꯣꯟꯊꯣꯡꯗ ꯂꯦꯞꯄꯒ ꯂꯩꯔꯤꯕꯗꯣ ꯎꯔꯤꯕꯅꯤ ꯆꯞ ꯂꯦꯞꯄꯒ ꯍꯜꯂꯕꯗꯤ ꯆꯤꯡꯅꯈ꯭ꯔꯅꯤ ꯍꯥꯏꯗꯨꯅ ꯑꯗꯨꯃꯛ ꯆꯠꯂꯤꯕꯅꯤ
Nimai Manak Yoselekli, Matamar Nimaina, Ibungo, no Koibong I Kone. Oza, I could go Vibra. Hoi hoi. Nakuibu, Kadajaki Hibone. Naiko, Noibu, Aigi Marup, Munangi, Masa Manai, Hatasinguna Taurane. Mani Oza, I hoi, Oza Munangi, Masa Manai, Natani. I coina, Mongoda, Lewamanta Tamzaribani. Ado Naiko. Noren Haibaduga, Hem Bahibadu Tauridu Karigino. Mokoi and Torido, Nakoi Ozagi means a teen of a tow tabakni. I don't know I be kidre. Hoyoza. Ozana I could don't wabi number Simo de Yamatagachari. Other than Koya Mutaka Seven. Hoi, Chalo. Hi, Adugana Koi, Noren Gumna, Hemba Gumna, or you go. A Papa Maru Sangba, my Amam Oyu, Levaki Sevata Udevni. And I was thinking Pussy can get a bunny, by Samatic Nobayadi, hey. Niman and Laura Lehori Badu, that creep only do not ta with Tata Wito, Aduga. As Marley Pagalium Dravati, Patadam Badam Hanki Arbori say. As I walked to Lursi, Aduga, a Mohalet Lakane, Tadanavatorsi. Matawa Samna, Mokoy Niwaris and Rakasakri, Nimai, Toine Hena Kanjal Ludri. Tongal Aduda, Leplock Libasi, Kui, Kaltunamahak, Imungadamak Sankri. Nimai imung the sun crab he come with the Gimokoi Anida, Amu 100 Lakly. Nimai do imung the Hectan Kipaka, Mokoi Anina Poroko Yeromada, Nimai Tongal Adomakada, Pup Lawa Tadakri. Asomna, Lakly Bumi any Aduna, Nimai Tongal da Yerum Tadarambada, Tunglum the Lakpa, Anganupa Masa Amana. The Gipakung Masa Ni Sina, Yerum Tahori Sikung Ramarine. I don't use the Puki yet. Asum na Kalaganupa Masada, Paraprap Sanchilakli, Atu Yeromada, Tap Kunkali, Mirak Narak Jingaga, Purikau the Hapselaga, Mayum Lom the Pukri. Matamadada, Munangi, Satra Wadiba, Pasa Manai, Ani Aduna, Taukiba Tabagado, Mai Parkly, Kanamata Kangoroi, Yeromado Mahaki Tunga, Tahora Bani Highway Wakalamata, Adamak Laktuna, Munangi Manak Jokri, Munanda, Opam Punamak Tamli. Matamar the Munana, some Labra Haduna Mahana Sinduna, Karigumba Krayingly. Adumajing Padadi, Mahan Uri, Yeromado, Kanagumba Mana Pukri. Nimai Yungi Tongada, like Trehivase, Mahana Kangaki. Matamar the Munan, Yam Sauna, how's it? Jerum Tata was at Lupa, Magi Masamana, Anida. Hoi. Nakuna told you with Tabu Carino Hibernida. I in a high Kivanaba, Nakuna Toropamana, Nakoina Kanaki, Karamba Tukana Tadam Libro, Nakoibu. Nimai Tonga Kang the Braba. Oza, I could Kanji. Nimai Hariban Nupado, I could go worry power Sanam Libani. Mahanga Tonga the Sankibagi, Tanzama Lora Queen Tadam Libani. Adodi, Nakoina Jerum Tadabado, Kanaguma Kar U Credana. Maramaduna, Jeromado, Mar Lokri. Yerum other Yauki, Timula Modo, Horan Midang Heck, Oibaga, Sapong Lagani. Mara like the Muikara, Sirak Lagaderman. Oida, Sijarasan. Makoi na ingon old kibatuga hairagadi Karasilomatic sabri. Oza. Nasi koi, Oza the Pom Tang Haijaki. Oza Lika, Suga Matati, Basibukarigino. Ozana Haibagi Matungina, Noren Amati Hembasu, Ozana Lika, say, Oningamong the old Habuda, Makoisu old Potigi, our from the Takibati. Ozana Lika, said the Ozagi is having a Tauduna. I call it the Holy Basibukarino. Masigi Maramley. Makoi na ay ginupi yang ang punamak hard kibani. Maramaduna ay na makoi wala man kum kidaw ribani. Laikay kulasida kana amata layhirlo ribani. Adubo sa wari do kujo kangjaningi. Wari do amta libiyo. Lira ketao. Ay say yung masida ito amta layrambanati. Ay gisinupi ay gisu isa loy na mak layram libang ngaktan. No maginumit ni. Laikay kulasida arubalay na laychat ama sanduraki. Anala chat say lightin butpet Tadalapagum Toki, Muyo, Jinkiakani, Mamit Lautokani, Mayato Higatlaga, Mikudi Makiki Togoribani, Butchangugum Togoribani. Matamur the Isu, Amaba Karakaratam Nuraga, Karakari Hijaraba, upon party Matamni. Matamurda, Laikayas the labor, Amaba Kana Manaraga, Tabakado, Bangtopone Highway, Aina Kanki. Madugi Maramdi, no Waina, Laikayas the labor, Oza Amada. I give you Mahayase, Karaka Hena Hayanaba, Maka, Tanazarinduna Lubani. Matamur the Makoi, Amabasin Punsilaga, Wa Kanaraga Lerami.
ꯋꯥꯐꯝ ꯑꯗꯣ ꯑꯩꯅ ꯇꯥꯈ꯭ꯔꯦ ꯍꯥꯏꯕꯁꯦ ꯃꯈꯣꯏꯅ ꯂꯩꯊꯣꯔꯛꯄꯗ ꯑꯩ ꯂꯩꯔꯝꯕꯗꯒꯤ ꯈꯪꯈꯤ ꯃꯁꯤꯗꯒꯤꯗꯤ ꯃꯈꯣꯏ ꯃꯌꯥꯝ ꯇꯥꯟꯅꯔꯛꯇꯨꯅ ꯑꯩꯉꯣꯟꯗ ꯋꯥꯐꯝ ꯑꯗꯨꯒꯤ ꯃꯇꯥꯡꯗ ꯍꯥꯏꯗꯣꯛꯇꯅꯕꯒꯤꯗꯃꯛ ꯌꯥꯝꯅ ꯀꯟꯅ ꯃꯦꯜꯂꯛꯈꯤ ꯀꯔꯤꯒꯨꯝꯕ ꯍꯥꯏꯗꯣꯛꯂꯕꯗꯤ ꯑꯩꯗ ꯅꯠꯇꯅ ꯅꯨꯄꯤ ꯑꯉꯥꯡ ꯄꯨꯝꯅꯃꯛ ꯍꯥꯠꯀꯅꯤ ꯍꯥꯏꯗꯨꯅꯁꯨ ꯀꯤꯍꯜꯂꯛꯈꯤ ꯃꯇꯝ ꯑꯗꯨꯗ ꯑꯩꯅ ꯀꯅꯥꯝꯇꯗ ꯍꯥꯏꯗꯣꯛꯆꯔꯣꯏ ꯍꯥꯏꯗꯨꯅ ꯑꯩ ꯀꯅꯥꯝꯇꯗ ꯍꯥꯏꯗꯣꯛꯈꯤꯗꯦ ꯑꯗꯨꯕꯨ ꯐꯠꯇꯕ ꯊꯕꯛꯇꯤ ꯀꯌꯥꯝ ꯀꯨꯏꯅ ꯆꯠꯂꯨꯒꯅꯤ ꯂꯩꯕꯥꯛ ꯃꯌꯥꯝꯅ ꯈꯪꯅꯔꯛꯈꯤ ꯑꯗꯨꯕꯨ ꯃꯈꯣꯏꯅ ꯑꯩꯅ ꯍꯥꯏꯗꯣꯛꯄꯗꯒꯤ ꯇꯧꯔꯤꯕꯅꯤ ꯍꯥꯏꯗꯨꯅ ꯑꯩꯉꯣꯟꯗ ꯆꯤꯡꯅꯗꯨꯅ ꯑꯩꯒꯤ ꯅꯨꯄꯤ ꯑꯉꯥꯡꯁꯤꯡꯗ ꯕꯗꯅꯥꯝ ꯄꯤꯈꯤ ꯐꯠꯇꯕ ꯊꯕꯛ ꯀꯌꯥ ꯇꯧꯕ ꯅꯠꯇꯅ ꯂꯩꯀꯥꯏ ꯑꯁꯤꯁꯨ ꯑꯃꯥꯏꯕꯁꯤꯡ ꯑꯗꯨꯒꯤ ꯃꯔꯥꯟ ꯊꯩꯗꯣꯛꯄꯗꯨꯗ ꯃꯈꯣꯏꯁꯨ ꯌꯥꯔꯗꯨꯅ ꯂꯩꯀꯥꯏ ꯑꯁꯤꯗ ꯂꯥꯏꯆꯠ ꯆꯠꯍꯜꯂꯤꯕ ꯕꯨꯠ ꯄ꯭ꯔꯦꯠ ꯁꯥꯟꯅꯔꯤꯕꯁꯦ ꯑꯩꯅ ꯇꯧꯍꯟꯕꯅꯤ ꯍꯥꯏꯗꯨꯅ ꯑꯩꯉꯣꯟꯗ ꯑꯣꯏꯅ ꯃꯈꯣꯏ ꯃꯥꯏꯕ 3-4 ꯃꯥꯟꯅꯗꯨꯅ ꯑꯩꯉꯣꯟꯗ ꯍꯥꯏꯖꯤꯟꯈꯤ ꯃꯗꯨꯗꯒꯤꯗꯤ ꯃꯌꯥꯝ ꯆꯪꯗꯨꯅ ꯑꯩꯈꯣꯏꯒꯤ ꯏꯃꯨꯡ ꯃꯩ ꯊꯥꯕꯗ ꯑꯩꯗꯤ ꯍꯤꯡꯍꯧꯈꯤ ꯑꯗꯨꯒ ꯑꯩꯒꯤ ꯅꯨꯄꯤ ꯑꯩꯒꯤ ꯏꯆꯥꯗꯤ ꯂꯣꯏꯅꯃꯛ ꯁꯤꯈꯤ ꯃꯁꯤꯗꯒꯤꯗꯤ ꯑꯩꯅ ꯂꯩꯀꯥꯏ ꯈꯨꯜ ꯑꯁꯤꯗ ꯑꯩ ꯂꯥꯟꯗꯦ ꯍꯥꯏꯕꯗꯣ ꯇꯥꯛꯅꯅꯕꯒꯤꯗꯃꯛꯇ ꯀꯌꯥꯔꯛ ꯍꯟꯅ ꯍꯣꯠꯅꯈꯤ ꯑꯗꯨꯕꯨ ꯎꯄꯥꯏ ꯂꯩꯈꯤꯗꯦ ꯃꯁꯤꯗꯒꯤꯗꯤ ꯂꯩꯀꯥꯏ ꯃꯌꯥꯝꯅ ꯑꯩꯕꯨ ꯇꯥꯟꯊꯣꯛꯄꯤꯈꯤ ꯆꯍꯤ ꯈꯔ ꯑꯇꯣꯞꯄ ꯈꯨꯜꯁꯤꯡꯗ ꯂꯨꯠꯂꯨꯔꯕ ꯃꯇꯨꯡ ꯑꯩ ꯑꯃꯨꯛ ꯍꯟꯖꯤꯜꯂꯛꯈꯤ ꯑꯗꯨꯕꯨ ꯂꯩꯕꯥꯛ ꯃꯤꯌꯥꯝꯁꯨ ꯀꯥꯎꯅꯈ꯭ꯔꯕ ꯃꯥꯜꯂꯦ ꯀꯔꯤꯃꯠꯇ ꯍꯥꯏꯔꯛꯈꯤꯗ꯭ꯔꯦ ꯑꯩꯁꯨ ꯑꯩꯒꯤ ꯌꯨꯝ ꯑꯁꯤꯗ ꯍꯟꯖꯤꯟꯗꯨꯅ ꯍꯧꯖꯤꯛ ꯐꯥꯎꯕ ꯂꯩꯔꯤꯕꯁꯤꯅꯤ ꯑꯩꯒꯤ ꯅꯨꯄꯤ ꯑꯉꯥꯡꯁꯤꯡ ꯀꯥꯏꯅꯍꯟꯈꯤꯕ ꯑꯩꯕꯨ ꯕꯨꯠ ꯁꯥꯟꯅꯕ ꯐꯠꯇ꯭ꯔꯕ ꯃꯥꯏꯕ ꯑꯃꯒꯨꯝꯅ ꯎꯍꯟꯈꯤꯕ ꯂꯩꯀꯥꯏ ꯑꯁꯤ ꯑꯩꯅ ꯇꯥꯛꯅ ꯇꯨꯝꯅ ꯍꯥꯠꯀꯗꯧꯔꯤꯕꯅꯤ ꯑꯗꯨꯒ ꯑꯃꯥꯏꯕꯁꯤꯡ ꯑꯗꯨꯗꯤ ꯑꯩꯅ ꯈꯨꯗꯛ ꯑꯗꯨꯗ ꯑꯗꯨꯃꯛ ꯂꯣꯏꯁꯤꯟꯈ꯭ꯔꯕꯅꯤ ꯑꯗꯨꯅ ꯂꯩꯀꯥꯏ ꯈꯨꯜ ꯑꯁꯤ ꯑꯩꯅ ꯁꯨꯡꯅꯨꯡ ꯅꯨꯡꯁꯤꯗꯦ ꯅꯈꯣꯏꯅ ꯍꯦꯛ ꯑꯣꯠꯅꯤꯡꯕ ꯃꯑꯣꯡꯗ ꯑꯣꯠꯂꯨ ꯑꯗꯨꯒ ꯑꯩꯅ ꯅꯤꯃꯥꯏꯕꯨ ꯑꯣꯠꯄ ꯍꯧꯔꯒꯗꯕꯅꯤ ꯑꯗꯨꯅ ꯅꯈꯣꯏꯅ ꯌꯦꯔꯨꯝ ꯄꯨꯈꯤꯕ ꯃꯤꯑꯣꯏ ꯑꯗꯣ ꯀꯅꯥꯅꯣ ꯍꯥꯏꯕꯗꯣ ꯊꯤꯗꯣꯛꯂꯨꯁꯨ ꯆꯠꯂꯨ ꯑꯁꯨꯝꯅ ꯍꯥꯏꯔꯛꯄꯗꯒꯤ ꯅꯨꯃꯤꯠ ꯇꯥꯗ꯭ꯔꯤꯉꯩ ꯑꯗꯨꯗ ꯌꯦꯔꯨꯝ ꯊꯤꯔꯨꯅꯕꯒꯤꯗꯃꯛꯇ ꯁꯥꯇ꯭ꯔ ꯃꯈꯣꯏ ꯈꯔ ꯄꯔꯞ ꯊꯣꯛꯂꯛꯈꯤ ꯋꯥꯔꯤ ꯑꯁꯤꯒꯤ 5ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯣ ꯃꯌꯥꯝ ꯄꯨꯟꯅ ꯑꯃꯨꯛ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ